ꯑꯁꯨꯝꯅ ꯅꯨꯡꯁꯤꯖꯔꯕ ꯏꯆꯤꯜ ꯏꯅꯥꯎꯁꯤꯡ, ꯏꯃꯥꯝ ꯇꯕꯔꯥꯅꯤ ꯔꯍꯃꯇꯨꯜꯂꯥꯍ ꯑꯂꯩꯅ ꯔꯤꯋꯥꯌꯠ ꯑꯃ ꯑꯁꯨꯝꯅ ꯄꯥꯎꯗꯝꯂꯤ, ꯀꯔꯤ ꯍꯥꯏꯅ? ꯍꯥꯏꯕꯗꯤ ꯏꯕꯅꯦ ꯎꯃꯔ ꯔꯗꯤꯌꯜꯂꯥꯍꯨ ꯇꯥꯂꯥ ꯑꯟꯍꯨꯗꯒꯤ ꯄꯥꯎꯗꯝꯅꯤ꯫ ꯅꯨꯄꯥ ꯑꯃ ꯂꯥꯛꯂꯒ ꯀꯅꯥꯗ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯪꯉꯦꯕ, ꯑꯜꯂꯥꯍꯅ ꯈ꯭ꯋꯥꯏꯗꯒꯤ ꯅꯨꯡꯁꯤꯕ ꯃꯤꯁꯛꯁꯤ ꯀꯅꯥꯅꯣ ꯍꯥꯏꯅ꯫ ꯑꯜꯂꯥꯍꯒꯤ ꯅꯕꯤꯅ ꯀꯔꯤ ꯍꯥꯏꯔꯦ? "ꯑꯍꯕꯨꯟ ꯅꯥꯁꯤ ꯏꯂꯜꯂꯥꯍꯤ ꯑꯟꯐꯑꯍꯨꯝ ꯂꯤꯟꯅꯥꯁ"꯫ ꯑꯜꯂꯥꯍꯅ ꯈ꯭ꯋꯥꯏꯗꯒꯤ ꯍꯦꯟꯅ ꯅꯨꯡꯁꯤꯕ ꯃꯤꯑꯣꯏꯕꯗꯨꯗꯤ ꯀꯅꯥꯅꯣ? ꯃꯤꯑꯣꯏꯕꯁꯤꯡꯒꯤ, ꯑꯜꯂꯥꯍꯒꯤ ꯕꯟꯗꯥꯁꯤꯡꯒꯤ ꯈ꯭ꯋꯥꯏꯗꯒꯤ ꯍꯦꯟꯅ ꯃꯇꯦꯡ ꯄꯥꯡꯂꯤꯕ, ꯈ꯭ꯋꯥꯏꯗꯒꯤ ꯍꯦꯟꯅ ꯀꯥꯟꯅꯕ ꯄꯤꯔꯤꯕ ꯃꯤꯁꯛ ꯑꯗꯣ, ꯃꯗꯨ ꯑꯜꯂꯥꯍꯅ ꯈ꯭ꯋꯥꯏꯗꯒꯤ ꯍꯦꯟꯅ ꯅꯨꯡꯁꯤꯕ ꯃꯤꯑꯣꯏꯅꯤ꯫ ꯑꯗꯨꯒꯤ ꯃꯇꯨꯡꯗ ꯅꯨꯄꯥ ꯑꯗꯨꯅ ꯀꯔꯤ ꯍꯪꯉꯦ? ꯑꯜꯂꯥꯍꯅ ꯈ꯭ꯋꯥꯏꯗꯒꯤ ꯄꯥꯝꯕ ꯊꯕꯛꯁꯤ ꯀꯔꯤꯅꯣ ꯍꯥꯏꯅ ꯍꯪꯉꯦꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ꯫ ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯀꯔꯤ ꯍꯥꯏꯔꯦ? "ꯋꯥ ꯑꯍꯕꯨꯜ ꯑꯃꯥꯂꯤ ꯏꯂꯜꯂꯥꯍꯤ ꯁꯨꯔꯨꯔꯨꯟ ꯇꯨꯗꯈꯤꯂꯨꯍꯨ ꯑꯂꯥ ꯃꯨꯁꯂꯤꯝ"꯫ ꯍꯥꯏꯕꯗꯤ ꯑꯜꯂꯥꯍꯅ ꯕꯟꯗꯥꯁꯤꯡꯗꯒꯤ ꯈ꯭ꯋꯥꯏꯗꯒꯤ ꯄꯥꯝꯕ ꯊꯕꯛꯁꯤ ꯀꯔꯤꯅꯣ? ꯕꯟꯗꯥ ꯑꯗꯨꯅ ꯑꯇꯣꯞꯄ ꯃꯨꯁꯜꯃꯥꯟ ꯑꯃꯕꯨ ꯍꯔꯥꯎꯅꯕꯒꯤꯗꯃꯛꯇ ꯊꯕꯛ ꯇꯧꯔꯤꯕ, ꯍꯥꯏꯔꯤꯕ ꯊꯕꯛ ꯑꯁꯦ ꯑꯜꯂꯥꯍꯅ ꯈ꯭ꯋꯥꯏꯗꯒꯤ ꯄꯥꯝꯕ ꯊꯕꯛꯅꯦꯕ꯫ ꯍꯔꯥꯎꯅꯕ ꯇꯧꯕ, ꯃꯥꯒꯤ ꯍꯔꯥꯎꯅꯕ ꯂꯝꯕꯤ ꯁꯤꯟꯕꯤꯕ, ꯅꯠꯇ꯭ꯔꯒ ꯀꯔꯤ, "ꯑꯧ ꯇꯛꯁꯤꯐꯨ ꯑꯟꯍꯨ ꯀꯨꯔꯕꯇꯟ", ꯅꯠꯇ꯭ꯔꯒ ꯀꯅꯥꯒꯨꯝꯕ ꯃꯨꯁꯜꯃꯥꯟ ꯑꯃꯒꯤ ꯑꯋꯥꯕꯗꯣ ꯃꯗꯨꯗꯨ ꯀꯣꯛꯅꯕ ꯍꯣꯠꯅꯕ, ꯑꯋꯥꯕ ꯑꯃ ꯀꯣꯛꯅꯕꯒꯤ ꯃꯔꯝ ꯑꯣꯏꯔꯨꯕ, ꯅꯠꯇ꯭ꯔꯒ "ꯑꯧ ꯇꯛꯖꯤ ꯑꯟꯍꯨ ꯗꯩꯅꯟ", ꯍꯥꯏꯕꯗꯤ ꯀꯅꯥꯒꯨꯝꯕ ꯃꯤꯁꯛ ꯑꯃꯗ ꯃꯍꯥꯛꯉꯣꯟꯗ ꯁꯦꯜ ꯇꯣꯜꯂꯦ, ꯄꯩꯁꯥ, ꯃꯤꯒꯤ ꯄꯩꯁꯥ ꯇꯣꯜꯂꯦ, ꯍꯥꯏꯔꯤꯕ ꯁꯦꯜ ꯑꯗꯣ ꯃꯗꯨꯕꯨ ꯁꯤꯡꯗꯣꯛꯄꯤꯔꯤꯕ ꯃꯤꯁꯛ ꯑꯁꯦ, ꯁꯤꯡꯗꯣꯛꯄꯤꯔꯤꯕ ꯍꯥꯏꯔꯤꯕ ꯃꯤꯁꯛ ꯑꯁꯤꯒꯤ ꯊꯕꯛ ꯑꯁꯤꯕꯨ ꯑꯜꯂꯥꯍ ꯔꯕꯨꯜ ꯏꯖꯠꯅ ꯌꯥꯝꯅ ꯄꯥꯝꯕꯤꯌꯦ꯫ ꯅꯠꯇ꯭ꯔꯒ ꯀꯅꯥꯒꯨꯝꯕ ꯆꯥꯛ ꯂꯥꯝꯕ ꯃꯤ, ꯍꯥꯏꯕꯗꯤ ꯆꯥꯕ ꯊꯛꯄ ꯐꯪꯖꯗ꯭ꯔꯕ ꯃꯤ, ꯃꯈꯣꯏꯁꯤꯡ ꯑꯗꯨꯕꯨ ꯆꯥꯛ ꯄꯤꯖꯕ, ꯃꯈꯣꯏꯒꯤ ꯃꯕꯨꯛ ꯊꯜꯍꯟꯕ, ꯍꯥꯏꯔꯤꯕ ꯊꯕꯛ ꯑꯁꯤꯁꯨ ꯑꯜꯂꯥꯍ ꯔꯕꯨꯜ ꯏꯖꯠꯅ ꯌꯥꯝꯅ ꯄꯥꯝꯃꯤ꯫ ꯑꯗꯨꯒꯤ ꯃꯇꯨꯡꯗ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯀꯔꯤ ꯍꯥꯏꯔꯦ? ꯑꯩꯒꯤꯗꯃꯛꯇ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯤꯕꯅꯤ, ꯑꯩꯒꯤꯗꯃꯛꯇ ꯑꯩꯅ ꯃꯁꯖꯤꯗꯦ ꯅꯕꯋꯤ ꯑꯁꯤꯗ ꯊꯥ ꯑꯃ ꯑꯦꯇꯤꯀꯥꯐ ꯐꯝꯕꯕꯨꯗꯤ ꯀꯅꯥꯒꯨꯝꯕ ꯃꯨꯁꯜꯃꯥꯟ ꯚꯥꯏ ꯑꯃꯒꯤ ꯃꯇꯦꯡ ꯄꯥꯡꯅꯕꯒꯤꯗꯃꯛꯇ ꯆꯠꯄ ꯑꯗꯨꯒꯤꯗꯨꯅ ꯍꯦꯟꯅ ꯊꯥꯛ ꯋꯥꯡꯉꯤ, ꯑꯗꯨꯒꯤꯗꯨꯅ ꯍꯦꯟꯅ ꯅꯦꯀꯤ ꯑꯖꯔ ꯃꯍꯩ ꯁꯋꯥꯕ ꯌꯥꯝꯅ ꯆꯥꯎꯏ ꯍꯥꯏꯕꯁꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯃꯁꯥꯃꯛꯅ ꯍꯥꯏꯕꯤꯔꯝꯃꯤ꯫ ꯑꯗꯨꯒꯤ ꯃꯇꯨꯡꯗ ꯀꯔꯤ ꯍꯥꯏꯔꯦ? "ꯋꯃꯟ ꯀꯐ ꯒꯖꯕꯍꯨ ꯁꯇꯔꯜꯂꯥꯍꯨ ꯑꯧꯔꯇꯥ"꯫ ꯀꯅꯥꯒꯨꯝꯕꯅ ꯃꯥꯒꯤ ꯑꯁꯥꯎꯕꯁꯤꯕꯨ ꯂꯣꯠꯁꯤꯟꯕ ꯉꯝꯂꯕ, ꯐꯥꯊꯕ ꯉꯝꯂꯕ, ꯑꯗꯨ ꯑꯣꯏꯔꯕꯗꯤ ꯑꯜꯂꯥꯍ ꯔꯕꯨꯜ ꯏꯖꯠꯅ ꯃꯍꯥꯛꯀꯤ ꯑꯔꯣꯟꯕꯁꯤꯡ ꯑꯗꯨꯕꯨ ꯂꯣꯠꯁꯤꯜꯂꯒ ꯊꯝꯕꯤꯒꯅꯤ, ꯃꯥꯒꯤ ꯄꯥꯞꯁꯤꯡ ꯑꯗꯨꯕꯨ ꯂꯣꯠꯁꯤꯜꯂꯒ ꯊꯝꯕꯤꯒꯅꯤ꯫ ꯃꯤꯃꯥꯡꯗ ꯃꯥꯅ ꯆꯣꯞꯀꯗꯕ, ꯅꯪꯒꯗꯕ ꯂꯩꯔꯕꯁꯨ ꯍꯥꯏꯔꯤꯕꯁꯤꯡ ꯑꯗꯣ ꯑꯜꯂꯥꯍ ꯔꯕꯨꯜ ꯏꯖꯠꯅ ꯂꯣꯠꯁꯤꯟꯕꯤꯔꯒ ꯊꯝꯕꯤꯒꯅꯦꯕ꯫ ꯃꯈꯥ ꯇꯥꯅ ꯍꯗꯤꯁꯁꯤꯗ ꯀꯔꯤ ꯍꯥꯏꯔꯤ? ꯑꯗꯨꯒꯨꯝꯂꯕ ꯁꯥꯎꯕꯒꯤ ꯍꯛ ꯂꯩꯔꯕ ꯃꯤ, ꯁꯥꯎꯕꯁꯨ ꯉꯝꯃꯤꯕ, ꯀꯔꯤꯒꯨꯝꯕ ꯃꯥꯅ ꯁꯥꯎꯕꯒꯤ ꯍꯛ ꯂꯩꯅ ꯂꯩꯅ, ꯁꯥꯎꯕ ꯉꯝꯅ ꯉꯝꯅ ꯃꯥꯒꯤ ꯑꯁꯥꯎꯕꯗꯨꯕꯨ ꯃꯍꯥꯛꯅ ꯐꯥꯊꯔꯕ, ꯑꯗꯨ ꯑꯣꯏꯔꯕꯗꯤ ꯍꯌꯦꯡ ꯀꯌꯥꯃꯠꯀꯤ ꯅꯨꯃꯤꯠꯇ ꯊꯃꯣꯏ ꯈꯨꯗꯤꯡꯃꯛ ꯃꯔꯥꯡ ꯍꯧꯔꯗꯕ ꯃꯇꯝ ꯑꯗꯨꯗ, ꯊꯃꯣꯏ ꯈꯨꯗꯤꯡꯃꯛꯅ ꯋꯥꯅꯔꯒꯗꯕ ꯃꯇꯝ ꯑꯗꯣ, ꯃꯗꯨꯒꯤ ꯃꯇꯝ ꯑꯗꯨꯗ ꯃꯍꯥꯛꯀꯤ ꯊꯃꯣꯏ ꯑꯁꯤꯗ ꯑꯜꯂꯥꯍ ꯔꯕꯨꯜ ꯏꯖꯠꯅ ꯌꯥꯝꯅ ꯊꯥꯛ ꯋꯥꯡꯕ ꯁꯥꯟꯇꯤ ꯄꯣꯠꯁꯛ ꯑꯃ, ꯁꯥꯟꯇꯤꯒꯤ ꯄꯣꯠꯁꯛ ꯑꯃ ꯃꯥꯒꯤ ꯊꯃꯣꯏꯗ ꯄꯤꯅꯕꯤꯒꯅꯦꯕ꯫ ꯍꯥꯏꯕꯗꯤ ꯀꯌꯥꯃꯠꯀꯤ ꯅꯨꯃꯤꯠꯇ ꯃꯍꯥꯛ ꯁꯥꯟꯇꯤ ꯐꯪꯂꯨꯒꯅꯤ, ꯆꯔꯥꯡꯅꯔꯣꯏ꯫ ꯁꯥꯎꯕ ꯉꯝꯅ ꯉꯝꯅ ꯃꯥꯒꯤ ꯑꯁꯥꯎꯕꯗꯣ ꯑꯜꯂꯥꯍ ꯈꯛꯀꯤꯗꯃꯛꯇ, ꯑꯜꯂꯥꯍꯕꯨ ꯀꯤꯕꯒꯤꯗꯃꯛꯇ, ꯑꯜꯂꯥꯍꯕꯨ ꯅꯨꯡꯁꯤꯕꯒꯤꯗꯃꯛꯇ ꯀꯅꯥꯒꯨꯝꯕꯅ ꯐꯥꯊꯔꯕꯗꯤ, ꯃꯨꯁꯜꯃꯥꯟ ꯑꯃꯒꯤ ꯃꯇꯦꯡ ꯇꯧꯅꯕꯒꯤꯗꯃꯛꯇ ꯆꯠꯂꯕ, ꯑꯗꯨꯒ ꯃꯥꯒꯤꯗꯃꯛꯇ ꯃꯇꯦꯡ ꯇꯧꯕꯤꯔꯕ, ꯑꯗꯨ ꯑꯣꯏꯔꯕꯗꯤ ꯑꯜꯂꯥꯍꯅ ꯀꯔꯤ ꯍꯥꯏꯔꯤ? أثبت الله عز وجل قدمه على الصراط يوم تزل فيه الأقدام. ꯑꯗꯨꯒꯨꯝꯂꯕ ꯀꯌꯥꯃꯠꯀꯤ ꯅꯨꯃꯤꯠꯇ ꯄꯨꯜꯁꯤꯔꯥꯠꯀꯤ ꯊꯣꯡ ꯂꯥꯟꯕ ꯃꯇꯝ, ꯍꯥꯏꯔꯤꯕ ꯊꯣꯡ ꯑꯗꯨ ꯂꯥꯟ ꯃꯇꯝꯗ ꯈꯣꯡꯐꯝ ꯈꯨꯗꯤꯡꯃꯛꯅ, ꯈꯣꯡꯊꯥꯡ ꯈꯨꯗꯤꯡꯃꯛꯅ ꯊꯛ ꯊꯛ ꯅꯤꯛꯂꯕ ꯃꯇꯝ ꯑꯗꯨꯗ ꯃꯍꯥꯛꯀꯤ ꯈꯣꯡꯒꯤ ꯈꯣꯡꯊꯥꯡ ꯑꯁꯦ ꯑꯜꯂꯥꯍ ꯔꯕꯨꯜ ꯏꯖꯠꯅ ꯁꯦꯟꯅꯕꯤꯒꯅꯤ ꯍꯥꯏ꯫ ꯍꯥꯏꯕꯗꯤ ꯌꯥꯝꯅ ꯁꯥꯟꯇꯤ ꯂꯩꯅ ꯂꯥꯟꯊꯣꯛꯍꯟꯕꯤꯒꯅꯤ ꯍꯥꯏꯕꯗꯨꯅꯦꯕ꯫ ꯍꯥꯏꯔꯤꯕ ꯍꯗꯤꯁ ꯑꯁꯤꯗꯒꯤ ꯀꯔꯤꯅꯣ ꯑꯜꯂꯥꯍꯅ ꯑꯩꯈꯣꯏꯗ ꯄꯥꯝꯂꯤꯕꯁꯦ? ꯑꯜꯂꯥꯍꯒꯤ ꯅꯕꯤꯅ ꯑꯩꯈꯣꯏꯗ ꯇꯥꯛꯅꯤꯡꯂꯤꯕꯁꯤ ꯀꯔꯤꯅꯣ? ꯏꯟꯁꯥꯟ ꯃꯤꯑꯣꯏꯕꯁꯤꯡ ꯑꯁꯦ ꯉꯁꯤ ꯑꯩꯈꯣꯏꯅ ꯎꯔꯤꯕ ꯑꯃꯅ ꯑꯃꯕꯨ ꯃꯥꯡꯍꯟ ꯇꯥꯛꯍꯟꯅꯕ ꯁꯤꯟꯅꯔꯤꯕ, ꯑꯃꯅ ꯃꯥꯏꯊꯤꯔꯒ ꯑꯃꯅ ꯍꯔꯥꯎꯖꯔꯤꯕ, ꯑꯃꯕꯨ ꯋꯥꯍꯜꯂꯝꯃꯒ ꯑꯃꯒꯤ ꯊꯕꯛꯇ ꯈꯣꯡꯕꯥꯛꯅ ꯅꯦꯠꯂꯒ ꯃꯊꯛꯇ ꯀꯥꯈꯠꯅꯕ ꯍꯣꯠꯅꯔꯤꯕ ꯃꯇꯝ ꯑꯁꯤ, ꯍꯥꯏꯔꯤꯕ ꯃꯇꯝ ꯑꯁꯤꯒꯤꯗꯃꯛꯇꯅꯤ ꯃꯔꯨꯑꯣꯏꯅ ꯑꯜꯂꯥꯍꯒꯤ ꯅꯕꯤꯅ ꯑꯩꯈꯣꯏꯗ ꯍꯥꯏꯔꯤꯕ ꯄꯥꯎꯇꯥꯛ ꯑꯁꯤ ꯄꯤꯕꯤꯔꯝꯂꯤꯕꯁꯤ꯫ ꯑꯜꯂꯥꯍꯅ ꯏꯟꯁꯥꯟ ꯃꯤꯑꯣꯏꯕꯁꯤꯡ ꯑꯁꯤ ꯀꯌꯥ ꯃꯇꯤꯛ ꯌꯥꯝꯅ ꯅꯨꯡꯁꯤꯅꯕ ꯄꯥꯝꯕꯅꯣ ꯍꯥꯏꯕꯁꯤ ꯑꯩꯈꯣꯏꯅ ꯑꯇꯣꯞ ꯑꯇꯣꯞꯄ ꯔꯤꯋꯥꯌꯠ ꯀꯌꯥ ꯑꯃꯗꯒꯤ, ꯑꯇꯣꯞ ꯑꯇꯣꯞꯄ ꯀꯨꯔꯥꯟꯒꯤ ꯑꯥꯌꯥꯠ ꯀꯌꯥ ꯑꯃꯗꯒꯤꯁꯨ ꯑꯗꯨꯃꯛ ꯈꯪꯉꯦꯕ꯫ ꯍꯥꯏꯔꯤꯕ ꯊꯥꯛ ꯑꯁꯦ ꯁꯨꯃꯥꯏꯅ ꯂꯩꯔꯦ꯫ ꯑꯗꯨ ꯉꯁꯤ ꯀꯅꯥꯒꯨꯝꯕ ꯃꯨꯁꯜꯃꯥꯟ ꯚꯥꯏ ꯑꯃ, ꯀꯅꯥꯒꯨꯝꯕ ꯃꯤꯑꯣꯏꯕ ꯑꯃ, ꯃꯍꯥꯛ ꯑꯁꯦ ꯆꯥꯎꯈꯠꯅꯕ ꯍꯣꯠꯅꯕ ꯃꯇꯝꯗ ꯈꯨꯔꯧ ꯊꯥꯡꯉꯤꯕ ꯃꯤꯑꯣꯏꯁꯤꯡ, ꯃꯈꯣꯏꯗꯨ ꯀꯔꯤ ꯑꯣꯏꯒꯅꯤ ꯑꯜꯂꯥꯍꯒꯤ ꯃꯅꯥꯛꯇ? ꯀꯅꯥꯒꯨꯝꯕ ꯑꯃꯕꯨ ꯃꯥꯡꯅꯕ ꯁꯤꯜꯂꯤꯕ, ꯃꯈꯣꯏꯗꯨ ꯀꯔꯤ ꯑꯣꯏꯒꯅꯤ ꯑꯜꯂꯥꯍꯒꯤ ꯃꯃꯥꯡꯗ? ꯏꯟꯁꯥꯟ ꯃꯤꯑꯣꯏꯕꯁꯤꯅ ꯀꯔꯤꯃꯠꯇ ꯈꯟꯅꯗꯕꯒꯤ ꯆꯥꯡꯁꯤ ꯌꯦꯡꯉꯨ꯫ ꯃꯁꯥ ꯃꯁꯥꯒꯤ, ꯏꯁꯥ ꯏꯁꯥꯒꯤ ꯆꯨꯝꯅ, ꯀꯔꯤꯒꯨꯝꯕ ꯑꯩꯅ ꯃꯤꯒꯤ ꯃꯇꯦꯡ ꯄꯥꯡꯕ ꯉꯝꯗ꯭ꯔꯕꯗꯤ, ꯑꯩ ꯏꯁꯥꯁꯤ ꯈꯛ ꯆꯥꯎꯈꯠꯅꯕ, ꯑꯩ ꯏꯁꯥꯁꯤ ꯍꯤꯡꯅꯕ ꯍꯣꯠꯅꯔꯒ ꯂꯩꯒꯗꯕꯅꯤ꯫ ꯑꯗꯨꯕꯨ ꯂꯩꯕ ꯉꯝꯗꯦ ꯑꯩꯈꯣꯏꯗ꯫ ꯇꯤꯟ ꯍꯧꯋꯤ ꯑꯩꯈꯣꯏꯒꯤ ꯄꯨꯛꯇ꯫ ꯑꯩꯈꯣꯏꯗꯤ ꯀꯅꯥꯒꯨꯝꯕ ꯑꯃꯅ "ꯑꯩ ꯏꯁꯥꯁꯨ ꯆꯥꯎꯈꯠꯂꯣꯏ, ꯑꯩꯁꯨ ꯆꯥꯔꯣꯏ, ꯃꯤꯁꯨ ꯄꯤꯖꯔꯣꯏ" ꯍꯥꯏꯕꯗꯣ꯫ ꯃꯤꯅ ꯑꯐꯕ ꯇꯧꯔꯦ, ꯈꯨꯠ ꯊꯤꯟꯖꯤꯟꯕ꯫ ꯃꯤꯅ ꯀꯔꯤꯒꯨꯝꯕ ꯑꯃ ꯇꯧꯔꯦ, ꯃꯗꯨ ꯃꯥꯡꯍꯟ ꯇꯥꯛꯍꯟꯅꯕ ꯍꯣꯠꯅꯕ꯫ ꯍꯥꯏꯔꯤꯕ ꯂꯤꯆꯠ ꯁꯥꯖꯠꯁꯤꯡ ꯑꯁꯤꯅꯅꯦꯕ ꯉꯁꯤ ꯑꯩꯈꯣꯏ ꯃꯨꯁꯜꯃꯥꯟ ꯀꯧꯝ ꯑꯁꯦ ꯑꯗꯨꯛꯀꯤ ꯃꯇꯤꯛ ꯆꯥꯎꯊꯔꯒ ꯂꯩꯔꯤꯕ ꯑꯁꯦ꯫ ꯑꯜꯂꯥꯍꯅ ꯄꯥꯝꯕꯅ ꯑꯃ, ꯑꯩꯈꯣꯏꯅ ꯇꯧꯕꯅ ꯑꯃ꯫ ꯑꯜꯂꯥꯍ ꯔꯕꯨꯜ ꯏꯖꯠꯅ ꯃꯣꯃꯤꯟꯒꯤ ꯊꯃꯣꯏ ꯑꯁꯤꯗ ꯑꯜꯂꯥꯍꯒꯤ ꯃꯦꯔꯥꯖꯅꯤ ꯍꯥꯏꯔꯤꯕ, ꯑꯜꯂꯥꯍꯒꯤ ꯌꯨꯝꯅꯦꯕ ꯃꯣꯃꯤꯟꯒꯤ ꯊꯃꯣꯏ ꯑꯁꯤ꯫ ꯑꯜꯂꯥꯍꯒꯤ ꯌꯨꯝ ꯑꯣꯏꯔꯤꯕ, ꯑꯜꯂꯥꯍꯒꯤ ꯃꯤꯡꯂꯦꯟ ꯂꯩꯔꯤꯕ, ꯑꯜꯂꯥꯍꯕꯨ ꯅꯤꯡꯁꯤꯡꯅꯕ ꯃꯔꯝ ꯑꯣꯏꯔꯤꯕ ꯊꯃꯣꯏ ꯑꯁꯦ, ꯍꯥꯏꯔꯤꯕ ꯊꯃꯣꯏ ꯀꯌꯥꯕꯨ ꯑꯩꯈꯣꯏꯅ ꯊꯨꯒꯥꯏꯔꯒ ꯀꯔꯝ ꯍꯥꯏꯅ ꯑꯩꯈꯣꯏꯅ ꯑꯜꯂꯥꯍꯒꯤ ꯅꯨꯡꯁꯤꯕ ꯐꯪꯒꯗꯧꯔꯤꯕ ꯑꯁꯤ? ꯅꯥꯄꯜ ꯐꯨꯇꯥꯅꯤ ꯇꯧꯗꯨꯅ, ꯑꯩꯗꯤ ꯑꯗꯨꯅꯤ ꯑꯗꯥꯅꯤ, ꯅꯃꯥꯖ ꯃꯇꯝ ꯃꯉꯥ ꯁꯣꯜꯂꯒ ꯅꯠꯇ꯭ꯔ ꯀꯣꯏꯕꯨ ꯈꯥꯗꯤ ꯑꯩꯈꯣꯏꯗꯤ ꯑꯇꯤꯌꯥ ꯌꯧꯈ꯭ꯔꯦ꯫ ꯃꯈꯥ ꯇꯥꯕ ꯃꯤꯁꯤꯡ ꯑꯇꯣꯞꯄꯁꯤꯡꯁꯤ ꯀꯔꯤꯃꯠꯇ ꯃꯤ ꯑꯣꯏꯅ ꯎꯗ꯭ꯔꯦ꯫ ꯃꯤꯑꯣꯏꯕ ꯈꯨꯗꯤꯡꯃꯛ ꯑꯁꯦ ꯑꯜꯂꯥꯍ ꯔꯕꯨꯜ ꯏꯖꯠꯅ ꯊꯥꯛ ꯃꯥꯟꯅꯅ ꯁꯦꯝꯃꯛꯈ꯭ꯔꯕꯅꯤ꯫ ꯃꯁꯤꯗꯤ ꯃꯤꯑꯣꯏꯕꯅ ꯃꯥꯒꯤ ꯃꯥꯒꯤ ꯊꯥꯛ ꯊꯥꯛ ꯈꯥꯏꯗꯣꯛꯄ ꯑꯁꯤꯗꯤ ꯃꯥꯒꯤ ꯃꯥꯒꯤ ꯃꯇꯝꯗꯨꯒꯤ ꯃꯥꯒꯤ ꯃꯥꯒꯤ ꯍꯣꯠꯅꯖꯃꯟꯒꯤꯅꯤ꯫ ꯆꯝꯅ ꯌꯦꯡꯕ ꯃꯇꯝꯗꯗꯤ ꯃꯤꯑꯣꯏꯕ ꯈꯨꯗꯤꯡꯃꯛ ꯑꯁꯤꯕꯨ ꯑꯜꯂꯥꯍꯅ ꯃꯇꯤꯛ ꯃꯒꯨꯟ ꯂꯩꯅ ꯌꯥꯝꯅ ꯊꯥꯛ ꯋꯥꯡꯅ ꯁꯦꯝꯂꯤꯕꯅꯤ꯫ ꯀꯅꯥꯒꯨꯝꯕ ꯃꯤ ꯑꯃꯅ ꯃꯤ ꯑꯃꯗ ꯌꯥꯝꯅ ꯑꯣꯠꯄ ꯅꯩꯕ ꯑꯃꯗꯤ ꯃꯥꯕꯨ ꯌꯥꯝꯅ ꯍꯟꯊꯅ ꯈꯟꯕ ꯃꯁꯤꯒꯤ ꯍꯛ ꯀꯅꯥꯃꯠꯇꯗ ꯂꯩꯇꯦ꯫ ꯃꯤꯑꯣꯏꯕ ꯈꯨꯗꯤꯡꯃꯛ ꯑꯜꯂꯥꯍ ꯔꯕꯨꯜ ꯏꯖꯠꯅ ꯅꯤꯡꯇꯝꯅ ꯄꯣꯛꯍꯜꯂꯤꯕꯅꯤ꯫ ꯑꯗꯨꯅ ꯀꯅꯥꯒꯨꯝꯕ ꯑꯃꯒꯤ ꯃꯅꯤꯡꯇꯝꯕ ꯄꯨꯟꯁꯤꯗ ꯑꯩꯈꯣꯏꯅ ꯆꯪꯁꯤꯜꯂꯒ ꯌꯦꯠꯄꯒꯤ ꯍꯛ ꯂꯩꯇꯦ꯫ ꯃꯇꯦꯡ ꯄꯥꯡꯕꯒꯤ ꯍꯛꯇꯤ ꯂꯩ꯫ ꯃꯇꯦꯡ ꯄꯥꯡꯕꯒꯤ ꯊꯥꯛꯇꯤ ꯋꯥꯡꯉꯤ꯫ ꯃꯇꯦꯡ ꯄꯥꯡꯂꯕꯗꯤ ꯃꯍꯥꯛꯀꯤꯗꯃꯛꯇ ꯀꯥꯟꯅꯕ ꯑꯣꯏꯒꯅꯤ꯫ ꯃꯇꯦꯡ ꯄꯥꯡꯂꯕꯗꯤ ꯃꯍꯥꯛ ꯑꯁꯦ ꯑꯜꯂꯥꯍꯒꯤ ꯅꯨꯡꯁꯤꯕ, ꯑꯗꯨꯒꯨꯝꯂꯕ ꯑꯜꯂꯥꯍꯒꯤ ꯑꯊꯣꯏꯕ ꯑꯃ ꯑꯣꯏꯒꯅꯤ꯫ ꯑꯗꯨ ꯅꯠꯇꯅ ꯃꯇꯦꯡ ꯄꯥꯡꯕ, ꯅꯨꯡꯁꯤꯕꯤꯕ, ꯆꯥꯎꯈꯠꯃꯤꯟꯅꯕ, ꯃꯇꯦꯡ, ꯑꯩꯈꯣꯏꯒꯤ ꯃꯥꯒꯤꯗꯃꯛꯇ ꯄꯥꯡꯒꯜ ꯑꯣꯏꯕꯤꯕ, ꯃꯥꯒꯤꯗꯃꯛꯇ ꯄꯩꯁꯥ ꯑꯣꯏꯕꯤꯕ, ꯍꯥꯏꯔꯤꯕꯁꯤꯡ ꯑꯁꯤ ꯅꯠꯇꯅ ꯑꯋꯥꯕ ꯄꯤꯕ, ꯅꯝꯊꯕ, ꯊꯃꯣꯏ ꯊꯨꯒꯥꯏꯕ, ꯀꯥꯏꯅꯅꯕ ꯁꯤꯟꯕ, ꯍꯥꯏꯔꯤꯕ ꯊꯕꯛ ꯈꯨꯗꯤꯡꯃꯛ ꯑꯁꯤ ꯑꯜꯂꯥꯍꯒꯤ ꯃꯅꯥꯛꯇ ꯌꯥꯝꯅ ꯇꯝꯊꯤꯅ ꯐꯠꯇꯕ ꯊꯕꯛ ꯉꯥꯛꯇꯅꯤ꯫ ꯃꯔꯝ ꯑꯁꯤꯅ ꯍꯥꯏꯔꯤꯕ ꯊꯕꯛꯁꯤꯡ ꯑꯁꯤꯗꯁꯨ ꯑꯩꯈꯣꯏꯅ ꯍꯤꯡꯅꯕ ꯍꯣꯠꯅꯒꯗꯕꯅꯤ꯫